ꯑꯍꯥꯟꯕꯃꯛꯇꯗ ꯁ꯭ꯄꯦꯁꯦꯜ ꯀ꯭ꯔꯥꯏꯝ ꯑꯞꯗꯦꯠ 14ꯁꯨꯕ ꯇꯥꯡꯀꯛ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯔꯤ, ꯏꯀꯣꯛꯅꯧꯅ ꯈꯨꯔꯨꯝꯖꯔꯤ꯫ ꯄ꯭ꯔꯤꯊꯤꯕꯤꯒꯤ ꯃꯐꯝ ꯀꯌꯥꯗ ꯊꯧꯗꯣꯛ ꯋꯥꯊꯣꯛ ꯊꯣꯛꯂꯤ꯫ ꯏꯔꯝꯗꯝ ꯑꯁꯤꯗꯁꯨ ꯆꯠꯊꯔꯛꯂꯤꯕ ꯂꯥꯟ ꯑꯁꯤ ꯂꯣꯏꯗ꯭ꯔꯤ꯫ ꯑꯗꯨꯕꯨ ꯈꯪꯗꯕ ꯌꯥꯗꯦ, ꯇꯥꯗꯕ ꯌꯥꯗꯦ꯫ ꯄꯨꯛꯅꯤꯡ ꯂꯧꯁꯤꯡ ꯑꯣꯏꯅꯅꯕꯒꯤꯗꯃꯛ ꯋꯥꯍꯣꯡ ꯔꯦꯗꯤꯑꯣ 90.0 ꯂꯣꯏꯅꯅ ꯗꯥꯏꯃꯟ ꯇꯤꯚꯤꯅ ꯄꯨꯊꯣꯛꯆꯕ ꯊꯧꯔꯝꯅꯤ꯫ ꯄꯨꯛꯅꯤꯡ ꯂꯧꯁꯤꯡ ꯉꯥꯏꯍꯥꯛ ꯑꯣꯏꯅꯅꯕꯒꯤꯗꯃꯛꯇꯅꯤ꯫ ꯈꯪꯖꯟꯃꯤꯟꯅꯁꯤ, ꯇꯥꯃꯤꯟꯅꯁꯤ꯫ ꯅꯔꯁ ꯑꯣꯏꯕꯤ ꯅꯤꯃꯤꯁꯥ, ꯃꯍꯥꯛ ꯏꯟꯗꯤꯌꯥꯗꯒꯤ, ꯑꯗꯨꯕꯨ ꯌꯦꯃꯦꯟ ꯍꯥꯏꯔꯤꯕ ꯂꯩꯕꯥꯛ ꯑꯗꯨꯗ ꯃꯍꯥꯛ ꯃꯇꯧ ꯀꯔꯝꯅ ꯁꯤꯕꯒꯤ ꯆꯩꯔꯥꯛ ꯍꯟꯗꯛ ꯄꯤꯔꯛꯂꯤꯕ? ꯃꯍꯥꯛ ꯍꯧꯖꯤꯛ ꯍꯥꯠꯀꯗꯕꯒꯤ ꯁꯨꯞꯅꯇꯒꯤ ꯅꯨꯃꯤꯠ 20ꯅꯤ ꯐꯥꯖꯤꯜꯂꯛꯇ꯭ꯔꯦ꯫ ꯑꯗꯨꯕꯨ ꯃꯍꯥꯛ ꯍꯥꯠꯀꯗꯧꯔꯤꯕ꯭ꯔꯥ, ꯍꯥꯠꯂꯣꯏꯗꯧꯔꯤꯕ꯭ꯔꯥ? ꯀꯔꯤꯒꯤꯗꯃꯛꯇ ꯅꯤꯃꯤꯁꯥ ꯄ꯭ꯔꯤꯌꯥ ꯃꯍꯥꯛ ꯍꯥꯠꯅꯅꯕꯒꯤ ꯑꯣꯔꯗꯔ ꯊꯣꯛꯂꯤꯕꯅꯣ? ꯋꯥꯔꯤ ꯑꯁꯤꯒꯤ ꯃꯇꯥꯡꯗ ꯆꯞ ꯆꯥꯕ ꯄꯥꯎꯗꯝ ꯑꯗꯨ ꯃꯤꯌꯥꯝꯗ ꯇꯝꯖꯔꯤ꯫ ꯌꯦꯃꯦꯟ ꯃꯤꯌꯥꯝꯅ ꯍꯦꯟꯅ ꯈꯪꯅꯔꯕ ꯂꯩꯕꯥꯛ ꯑꯃꯅꯤ꯫ ꯃꯐꯝ ꯑꯁꯤꯗ ꯍꯧꯖꯤꯛ ꯍꯧꯖꯤꯛꯁꯨ ꯁꯤꯚꯤꯜ ꯋꯥꯔ ꯆꯠꯊꯗꯨꯅ ꯂꯩꯔꯤ꯫ ꯅꯨꯡꯉꯥꯏꯇꯕ ꯄꯥꯎ ꯍꯦꯛ ꯇꯥꯕꯗ ꯑꯇꯥꯕ ꯃꯤꯅ ꯇꯛꯁꯤ ꯁꯣꯟꯅꯒꯗꯕ ꯋꯥꯐꯝ ꯑꯃꯅꯤ꯫ ꯏꯟꯗꯤꯌꯥ ꯅꯨꯄꯤ ꯅꯤꯃꯤꯁꯥ ꯄ꯭ꯔꯤꯌꯥ, ꯃꯍꯥꯛ ꯌꯦꯃꯦꯟ ꯂꯩꯕꯥꯛꯇ ꯅꯨꯃꯤꯠ 30ꯅꯤ ꯑꯁꯤꯒꯤ ꯃꯅꯨꯡꯗ ꯁꯤꯕꯒꯤ ꯆꯩꯔꯥꯛ, ꯍꯥꯏꯕꯗꯤ ꯅꯣꯡꯃꯩꯅ ꯀꯥꯞꯇꯨꯅ ꯍꯥꯠꯄ ꯍꯥꯏꯅ ꯀꯣꯔꯠ ꯑꯣꯔꯗꯔ ꯁꯨꯄ꯭ꯔꯤꯝ ꯀꯣꯔꯠꯅ ꯊꯣꯛꯈ꯭ꯔꯕ ꯃꯇꯨꯡꯗ, ꯄ꯭ꯔꯁꯤꯗꯦꯟꯠꯗ ꯑꯃꯨꯛ ꯃꯍꯥꯛꯄꯨ ꯍꯥꯠꯄ ꯅꯠꯇꯕ ꯑꯇꯣꯞꯄ ꯆꯩꯔꯥꯛ ꯄꯤꯕꯤꯅꯕ ꯍꯥꯏꯖꯈꯤꯕꯗ, ꯀꯔꯤꯒꯨꯝꯕ ꯉꯥꯛꯄꯤꯅꯕ ꯎꯄꯥꯏ ꯑꯃꯠꯇ ꯂꯩꯈꯤꯗ꯭ꯔꯦ꯫ ꯄ꯭ꯔꯁꯤꯗꯦꯟꯠꯅ ꯃꯍꯥꯛꯄꯨ ꯁꯤꯕꯒꯤ ꯆꯩꯔꯥꯛ ꯑꯗꯨ ꯄꯤꯒꯗꯕꯅꯤ ꯍꯥꯏꯗꯨꯅ ꯍꯥꯏꯈ꯭ꯔꯦ꯫ ꯆꯍꯤ ꯍꯧꯔꯛꯄꯒꯤ ꯅꯨꯡꯉꯥꯏꯔꯕ ꯐꯣꯡꯗꯣꯛꯅꯔꯤꯉꯩ ꯃꯔꯛ ꯑꯁꯤꯗ ꯏꯟꯗꯤꯌꯥꯟ ꯑꯣꯔꯤꯖꯤꯟ ꯀꯦꯔꯦꯂꯥꯗꯒꯤ ꯅꯔꯁ ꯑꯣꯏꯕꯤ ꯅꯤꯃꯤꯁꯥ ꯄ꯭ꯔꯤꯌꯥ ꯀꯔꯤꯒꯤꯗꯃꯛ ꯅꯣꯡꯃꯩꯅ ꯀꯥꯞꯇꯨꯅ ꯍꯥꯠꯀꯗꯧꯔꯤꯕ? ꯅꯤꯃꯤꯁꯥ ꯀꯔꯤꯒꯤ ꯁꯤꯕꯒꯤ ꯆꯩꯔꯥꯛ ꯄꯤꯒꯗꯧꯔꯤꯕꯅꯣ ꯍꯥꯏꯕꯁꯤꯒꯤ ꯃꯇꯥꯡꯗ ꯃꯍꯥꯛꯀꯤ ꯃꯔꯥꯜ ꯀꯔꯤꯅꯣ, ꯑꯆꯨꯝꯕ ꯋꯥꯐꯝ ꯑꯗꯨ ꯃꯌꯥꯝ ꯄꯨꯝꯅꯃꯛ ꯈꯪꯃꯤꯟꯅꯁꯤ꯫ ꯌꯥꯝꯅ ꯅꯨꯡꯉꯥꯏꯇꯕ ꯊꯧꯗꯣꯛ ꯑꯃ ꯍꯥꯏꯕꯗꯨ ꯑꯣꯏꯔꯤ꯫ ꯊꯧꯗꯣꯛ ꯑꯁꯤ ꯇꯥꯔꯨꯔꯒ ꯃꯤꯌꯥꯝꯅ ꯀꯔꯤ ꯑꯣꯏꯅ ꯄꯔꯥ ꯇꯝꯁꯤꯟꯕ ꯌꯥꯏ? ꯂꯣꯏꯅꯅ ꯑꯔꯣꯏꯕꯗ ꯅꯤꯃꯤꯁꯥ ꯄ꯭ꯔꯤꯌꯥ ꯃꯍꯥꯛ ꯁꯤꯕ ꯅꯠꯇꯕ ꯀꯔꯝꯕ ꯂꯝꯕꯤ ꯂꯩꯔꯤꯕꯒꯦ ꯍꯥꯏꯕꯗꯨ ꯋꯥꯔꯤ ꯑꯁꯤ ꯂꯣꯏꯕ ꯐꯥꯎꯕ ꯇꯥꯕꯤꯌꯨ꯫ ꯅꯤꯃꯤꯁꯥ ꯄ꯭ꯔꯤꯌꯥ ꯀꯦꯔꯂꯥꯗ ꯂꯩꯕꯤ ꯃꯤꯗꯜ ꯀ꯭ꯂꯥꯁ ꯐꯦꯃꯤꯂꯤꯗ ꯂꯩꯕ ꯅꯨꯄꯤ ꯑꯃꯈꯛ꯫ ꯃꯍꯥꯛ ꯅꯔꯁ ꯑꯣꯏꯕ ꯌꯥꯝꯅ ꯄꯥꯝꯃꯤ, ꯑꯗꯨꯒ ꯃꯍꯥꯛ ꯅꯔꯁꯁꯨ ꯑꯣꯏꯔꯛꯈꯤ꯫ ꯃꯁꯤꯒꯤ ꯃꯇꯨꯡꯗ ꯃꯍꯥꯛ ꯂꯨꯍꯣꯡꯈꯤ꯫ ꯃꯍꯥꯛꯀꯤ ꯃꯄꯨꯔꯣꯏꯕ ꯇꯣꯅꯤ ꯊꯣꯃꯥꯁ, ꯂꯣꯏꯅꯅ ꯃꯈꯣꯏ ꯑꯅꯤ ꯂꯨꯍꯣꯡꯗꯨꯅ ꯅꯨꯡꯉꯥꯏ ꯌꯥꯏꯐꯅ ꯄꯥꯜꯂꯝꯃꯤ꯫ ꯃꯄꯨꯔꯣꯏꯕ ꯇꯣꯅꯤ ꯊꯣꯃꯥꯁ ꯕꯤꯖꯤꯅꯦꯁ ꯇꯧꯕ ꯃꯤꯑꯣꯏ ꯑꯃꯅꯤ, ꯑꯗꯨꯕꯨ ꯌꯥꯝꯅ ꯆꯥꯎꯕ ꯕꯤꯖꯤꯅꯦꯁ ꯑꯃ ꯅꯠꯇꯦ, ꯍꯤꯡꯅꯕꯒꯤꯗꯃꯛ ꯄꯪꯇꯧ ꯇꯧꯔꯤꯕ ꯍꯥꯏꯕꯗꯨꯅꯤ꯫ ꯌꯦꯃꯦꯟ ꯍꯥꯏꯔꯤꯕ ꯂꯩꯕꯥꯛ ꯑꯁꯤꯗ ꯅꯔꯁ ꯑꯣꯏꯕꯒꯤ ꯑꯣꯄꯣꯔꯆꯨꯅꯤꯇꯤꯁ ꯈꯔ ꯐꯪꯉꯤ ꯍꯥꯏꯕ ꯅꯤꯃꯤꯁꯥꯅ ꯇꯥꯈꯤꯔꯝꯃꯤ꯫ ꯃꯗꯨꯅ ꯃꯍꯥꯛ ꯃꯐꯝ ꯑꯗꯨꯗ ꯊꯕꯛ ꯇꯧꯅꯅꯕꯒꯤꯗꯃꯛ ꯑꯦꯄ꯭ꯂꯥꯏ ꯇꯧꯈꯤꯔꯝꯃꯤ꯫ ꯃꯗꯨꯗ ꯃꯍꯥꯛ ꯈꯜꯂꯛꯈꯤ꯫ ꯋꯥꯐꯝ ꯑꯗꯨ ꯃꯍꯥꯛꯅ ꯃꯄꯨꯔꯣꯏꯕꯗ ꯍꯧꯗꯣꯛꯈꯤ, ꯃꯄꯨꯔꯣꯏꯕꯅꯁꯨ ꯋꯥꯐꯝ ꯑꯗꯨꯗ ꯍꯔꯥꯎꯈꯤꯔꯝꯃꯤ꯫ ꯃꯈꯣꯏ ꯏꯟꯗꯤꯌꯥꯗ ꯁꯦꯜ ꯌꯥꯝꯅ ꯇꯥꯟꯕ ꯐꯪꯗꯦ, ꯑꯗꯨꯕꯨ ꯌꯦꯃꯦꯟ ꯍꯥꯏꯔꯤꯕ ꯃꯐꯝ ꯑꯁꯤꯗꯗꯤ ꯅꯔꯁ ꯑꯣꯏꯗꯨꯅ ꯊꯕꯛ ꯇꯧꯔꯕꯗꯤ ꯁꯦꯟ ꯌꯥꯝꯅ ꯐꯪꯒꯅꯤ ꯍꯥꯏꯗꯨꯅ ꯈꯟꯈꯤ꯫ ꯃꯇꯝ ꯑꯗꯨꯗ ꯃꯈꯣꯏ ꯑꯅꯤ ꯃꯆꯥ ꯑꯅꯤꯒ ꯂꯣꯏꯅꯅ ꯌꯦꯃꯦꯟꯗ ꯆꯠꯂꯁꯤ ꯍꯥꯏꯅ ꯂꯦꯞꯅꯈꯤ꯫ ꯏꯪ 2011ꯗ ꯃꯗꯨꯗ ꯃꯈꯣꯏ ꯃꯐꯝ ꯑꯗꯨꯗ ꯂꯥꯛꯈꯤ꯫ ꯑꯁꯨꯝꯅ ꯌꯦꯃꯦꯟꯗ ꯆꯠꯈꯤꯕꯗꯒꯤ ꯌꯦꯃꯦꯟꯒꯤ ꯁꯔꯀꯥꯔꯒꯤ ꯍꯣꯁꯄꯤꯇꯥꯜ ꯑꯃꯗ ꯅꯔꯁ ꯑꯣꯏꯗꯨꯅ ꯃꯇꯝ ꯈꯔꯗꯤ ꯑꯗꯨꯃꯛ ꯍꯧꯈꯤꯔꯝꯃꯤ꯫ ꯁꯦꯜ ꯌꯥꯝꯅ ꯐꯪꯒꯅꯤ ꯈꯜꯂꯨꯕ, ꯈꯨꯗꯣꯡꯆꯥꯕ ꯌꯥꯝꯅ ꯐꯪꯒꯅꯤ ꯈꯜꯂꯨꯕ ꯑꯗꯨ ꯃꯗꯨ ꯄꯨꯝꯅꯃꯛꯇ ꯇꯥꯏꯑꯣꯟꯅꯕ ꯑꯣꯏꯈꯤ꯫ ꯑꯗꯨꯕꯨ ꯊꯣꯃꯥꯁꯅ ꯃꯍꯥꯛꯀꯤ ꯅꯨꯄꯤ ꯅꯤꯃꯤꯁꯥ ꯅꯔꯁ ꯑꯣꯏꯕꯅꯤꯅ ꯃꯍꯥꯛꯀꯤꯗꯤ ꯐꯔꯤ꯫ ꯑꯗꯨꯕꯨ ꯊꯣꯃꯥꯁꯇꯤ ꯏꯟꯗꯤꯌꯥꯗ ꯂꯩꯔꯤꯉꯩꯗ ꯕꯤꯖꯤꯅꯦꯁ ꯃꯆꯥ ꯃꯆꯥ ꯇꯧꯗꯨꯅ ꯂꯩꯖꯕꯅꯤ꯫ ꯑꯗꯨꯕꯨ ꯌꯦꯃꯦꯟ ꯍꯥꯏꯔꯤꯕ ꯂꯩꯕꯥꯛꯇꯨꯗꯤ ꯃꯤꯔꯩꯕꯥꯛꯅꯤ꯫ ꯃꯐꯝ ꯑꯗꯨꯗ ꯃꯍꯥꯛ ꯕꯤꯖꯤꯅꯦꯁ ꯇꯧꯕ ꯀꯔꯤꯒꯨꯝꯕ ꯑꯃꯠꯇ ꯇꯧꯐꯝ ꯈꯪꯂꯝꯗꯦ꯫ ꯑꯁꯨꯝꯅ ꯃꯈꯣꯏ ꯑꯅꯤ ꯋꯥ ꯇꯥꯅꯈꯤ꯫ ꯑꯩꯈꯣꯏ ꯑꯅꯤ ꯑꯁꯨꯝꯅ ꯀꯨꯏꯅ ꯂꯩꯔꯕꯗꯤ ꯌꯥꯔꯛꯂꯔꯣꯏ ꯍꯥꯏꯗꯨꯅ ꯃꯍꯥꯛ ꯀꯦꯔꯂꯥꯗ ꯊꯣꯛꯑꯒꯦ, ꯃꯆꯥ ꯑꯅꯤꯁꯨ ꯄꯨꯔꯒꯦ, ꯃꯐꯝ ꯑꯗꯨꯗ ꯍꯥꯟꯅꯒꯨꯝꯅ ꯕꯤꯖꯤꯅꯦꯁ ꯃꯆꯥ ꯃꯆꯥ ꯇꯧꯔꯒꯦ, ꯑꯗꯨꯒ ꯅꯍꯥꯛꯅ ꯃꯐꯝ ꯑꯁꯤꯗꯒꯤ ꯁꯦꯜ ꯇꯥꯜꯂꯛꯂꯒ ꯑꯩꯈꯣꯏ ꯃꯔꯛ ꯃꯔꯛꯇ ꯎꯅꯁꯤ ꯍꯥꯏꯗꯨꯅ ꯋꯥꯐꯝ ꯑꯁꯤ ꯍꯥꯏꯅꯈꯤ꯫ ꯃꯗꯨꯒꯤ ꯃꯇꯨꯡꯗ ꯃꯈꯣꯏ ꯑꯅꯤ ꯃꯐꯝ ꯑꯗꯨꯗ, ꯃꯗꯨꯒꯤ ꯃꯇꯨꯡꯗ ꯃꯍꯥꯛꯀꯤ ꯕꯤꯖꯤꯅꯦꯁ ꯍꯧꯔꯕ ꯃꯇꯨꯡ ꯃꯍꯥꯛꯀꯤ ꯅꯨꯄꯤꯁꯨ ꯀꯦꯔꯂꯥꯗ ꯑꯃꯨꯛ ꯍꯟꯅ ꯂꯥꯛꯅꯅꯕꯒꯤ ꯃꯄꯨꯔꯣꯏꯕꯅ ꯃꯉꯣꯟꯗ ꯋꯥꯐꯝ ꯑꯁꯤ ꯍꯧꯗꯣꯛꯈꯤ꯫ ꯋꯥꯐꯝ ꯑꯗꯨꯗ ꯅꯤꯃꯤꯁꯥ ꯌꯥꯈꯤꯔꯝꯃꯤ꯫ ꯑꯁꯨꯝꯅ ꯊꯣꯃꯥꯁ ꯃꯆꯥ ꯑꯅꯤꯒ ꯂꯣꯏꯅꯅ ꯀꯦꯔꯂꯥꯗ ꯆꯠꯈꯤꯔꯝꯃꯤ ꯑꯃꯗꯤ ꯅꯤꯃꯤꯁꯥ ꯌꯦꯃꯦꯟꯗ ꯊꯕꯛ ꯇꯧꯗꯨꯅ ꯑꯗꯨꯃꯛ ꯅꯥꯏꯇꯣꯝ ꯃꯍꯥꯛ ꯃꯐꯝ ꯑꯗꯨꯗ ꯂꯩꯍꯧꯈꯤ꯫ ꯃꯍꯥꯛꯅ ꯋꯥꯈꯜ ꯁꯨꯝ ꯈꯜꯂꯛꯄ ꯃꯇꯝꯗ ꯁꯔꯀꯥꯔꯒꯤ ꯍꯣꯁꯄꯤꯇꯥꯜ ꯑꯗꯨꯗ ꯌꯥꯎꯕꯕꯨꯗꯤ ꯃꯐꯝ ꯑꯗꯨꯗ ꯃꯍꯥꯛ ꯀ꯭ꯂꯤꯅꯤꯛ ꯑꯃ ꯍꯥꯡꯂꯕꯗꯤ ꯃꯗꯨꯅ ꯍꯦꯟꯅ ꯁꯦꯜ ꯐꯪꯒꯅꯤ ꯍꯥꯏꯅ ꯃꯍꯥꯛꯅ ꯃꯍꯥꯛꯀꯤ ꯃꯄꯨꯔꯣꯏꯕ ꯊꯣꯃꯥꯁꯇ ꯀꯣꯜ ꯇꯧꯈꯤ ꯑꯃꯗꯤ ꯃꯐꯝ ꯑꯗꯨꯗ ꯃꯍꯥꯛ ꯃꯊꯟꯇ ꯊꯕꯛ ꯇꯧꯕ ꯍꯥꯏꯕꯗꯨꯗꯤ ꯌꯥꯈꯤꯔꯝꯗꯦ꯫ ꯃꯍꯥꯛꯀ ꯇꯤꯟꯅꯕꯤ ꯍꯅꯥꯟ ꯀꯧꯕꯤ ꯌꯦꯃꯦꯟꯒꯤ ꯁꯤꯇꯤꯖꯟ ꯑꯣꯏꯕꯤ ꯑꯃꯈꯛ ꯂꯩꯔꯝꯃꯤ꯫ ꯋꯥꯐꯝ ꯑꯁꯤ ꯍꯅꯥꯟꯗ ꯍꯧꯗꯣꯛꯄ ꯃꯇꯝꯗ ꯃꯈꯣꯏ ꯑꯅꯤ ꯀ꯭ꯂꯤꯅꯤꯛ ꯑꯃ ꯍꯥꯡꯂꯁꯤ ꯍꯥꯏꯗꯨꯅ ꯁꯦꯜ ꯇꯪꯈꯥꯏ ꯇꯪꯈꯥꯏ ꯄꯨꯊꯣꯛꯅꯗꯨꯅ ꯃꯈꯣꯏ ꯀ꯭ꯂꯤꯅꯤꯛ ꯑꯃ ꯆꯂꯥꯏꯅꯅꯕ ꯍꯣꯠꯅꯔꯝꯃꯤ꯫ ꯑꯗꯨꯕꯨ ꯄ꯭ꯔꯣꯕ꯭ꯂꯦꯝ ꯑꯃꯈꯛꯇꯤ ꯂꯩꯔꯝꯃꯤ, ꯃꯗꯨꯗꯤ ꯁꯤꯇꯤꯖꯟ ꯑꯣꯏꯔꯤꯕꯤ ꯍꯅꯥꯟ ꯃꯍꯥꯛꯇꯤ ꯃꯐꯝ ꯑꯗꯨꯒꯤ ꯁꯤꯇꯤꯖꯟ ꯑꯣꯏꯕꯅꯤꯅ ꯂꯝ ꯑꯗꯨꯒꯤ ꯃꯄꯨ, ꯍꯥꯏꯕꯗꯤ ꯀ꯭ꯂꯤꯅꯤꯛ ꯑꯗꯨꯒꯤ ꯃꯄꯨ ꯑꯗꯨꯃꯛ ꯑꯣꯏꯕ ꯌꯥꯔꯝꯃꯤ꯫ ꯑꯗꯨꯕꯨ ꯅꯧꯅ ꯍꯥꯡꯒꯗꯧꯔꯤꯕ ꯀ꯭ꯂꯤꯅꯤꯛ ꯑꯗꯨꯗ ꯏꯟꯗꯤꯌꯥꯟ ꯁꯤꯇꯤꯖꯟ ꯑꯃꯅ ꯃꯄꯨ ꯑꯣꯏꯕ ꯍꯥꯏꯕꯗꯨꯗꯤ ꯌꯦꯃꯦꯟ ꯂꯩꯕꯥꯛ ꯑꯁꯤꯒꯤ ꯆꯠꯅꯕꯤꯗ ꯂꯩꯔꯝꯗꯦ꯫ ꯃꯔꯝ ꯑꯁꯤꯅ ꯁꯦꯜꯁꯨ ꯇꯞꯇꯥꯏꯅ ꯊꯥꯗꯔꯒ ꯃꯐꯝ ꯑꯗꯨꯗ ꯀ꯭ꯂꯤꯅꯤꯛ ꯑꯃꯁꯨ ꯁꯥꯗꯣꯛꯂꯨꯔꯦ꯫ ꯑꯗꯨ ꯑꯣꯏꯔꯕꯗꯤ ꯃꯈꯣꯏ ꯀꯔꯤ ꯇꯧꯒꯅꯤ? ꯃꯥꯡꯕ ꯇꯥꯔꯦ꯫ ꯑꯗꯨ ꯑꯣꯏꯔꯒꯗꯤ ꯀ꯭ꯂꯤꯅꯤꯛ ꯑꯁꯤ ꯆꯂꯥꯏꯕ ꯌꯥꯅꯅꯕꯒꯤꯗꯃꯛ ꯃꯄꯨꯔꯣꯏꯕꯗ ꯋꯥꯐꯝ ꯑꯁꯤ ꯑꯃꯨꯛ ꯇꯥꯟꯅꯔꯝꯃꯤ꯫ ꯃꯗꯨꯒꯤ ꯃꯇꯨꯡꯗ ꯅꯤꯃꯤꯁꯥꯅ ꯃꯍꯥꯛꯀꯤ ꯃꯄꯨꯔꯣꯏꯕꯒ ꯋꯥꯔꯤ ꯁꯥꯟꯅꯕ ꯃꯇꯨꯡꯗ ꯃꯐꯝ ꯑꯗꯨꯗ ꯀꯔꯤꯒꯨꯝꯕ ꯃꯍꯥꯛꯀꯤ ꯍꯁꯕꯦꯟ, ꯍꯥꯏꯕꯗꯤ ꯃꯄꯨꯔꯣꯏꯕꯗꯨ ꯁꯤꯇꯤꯖꯟ ꯑꯣꯏꯔꯕꯗꯤ ꯀ꯭ꯂꯤꯅꯤꯛ ꯑꯗꯨ ꯍꯥꯡꯕ ꯌꯥꯒꯗꯧꯔꯤꯕꯅꯤ꯫ ꯑꯁꯨꯝꯅ ꯃꯈꯣꯏꯅ ꯃꯨꯟꯅ ꯈꯟꯅꯔꯛꯄ ꯃꯇꯝꯗ ꯌꯦꯃꯦꯟꯗ ꯊꯣꯃꯥꯁꯀꯤ ꯃꯃꯥꯟꯅꯕ ꯑꯃꯈꯛ ꯂꯩꯔꯝꯃꯤ꯫ ꯃꯃꯤꯡꯅ ꯇꯂꯥꯜ ꯑꯕꯗꯣ ꯃꯦꯍꯦꯗꯤ ꯀꯧꯔꯝꯃꯤ꯫ ꯃꯍꯥꯛꯇꯤ ꯃꯐꯝ ꯑꯗꯨꯗ ꯁꯤꯇꯤꯖꯟ ꯑꯣꯏꯕ ꯃꯤꯑꯣꯏ ꯑꯃꯈꯛꯅꯤ꯫ ꯑꯗꯨ ꯑꯣꯏꯔꯕꯗꯤ ꯃꯈꯣꯏꯅ ꯈꯟꯅꯕ ꯃꯇꯝꯗ ꯆꯦꯗ, ꯍꯥꯏꯕꯗꯤ ꯀꯣꯔꯠꯀꯤ ꯆꯦꯗ ꯃꯈꯣꯏ ꯑꯅꯤ ꯃꯇꯩ ꯃꯅꯥꯎꯅꯤ ꯍꯥꯏꯕ ꯁꯥꯁꯤꯟꯅꯔꯒ ꯀ꯭ꯂꯤꯅꯤꯛ ꯑꯗꯨ ꯍꯥꯡꯅꯅꯕꯒꯤꯗꯃꯛ ꯋꯥꯐꯝ ꯑꯁꯤ ꯍꯧꯗꯣꯛꯂꯝꯃꯤ꯫ ꯃꯗꯨꯒꯤ ꯃꯇꯨꯡꯗ ꯊꯣꯃꯥꯁꯅ ꯇꯂꯥꯜ ꯑꯕꯗꯣ ꯃꯦꯍꯦꯗꯤ ꯍꯥꯏꯔꯤꯕ ꯃꯤꯑꯣꯏ ꯑꯁꯤꯒ ꯋꯥꯔꯤ ꯁꯥꯟꯅꯈꯤꯔꯝꯃꯤ꯫ ꯋꯥꯔꯤ ꯁꯥꯟꯅꯕ ꯃꯇꯝꯗ ꯃꯍꯥꯛꯀꯤ ꯃꯃꯥꯟꯅꯕ ꯇꯂꯥꯜ ꯑꯕꯗꯣ ꯃꯦꯍꯦꯗꯤꯅ ꯋꯥꯐꯝ ꯑꯗꯨ ꯆꯦꯗ ꯃꯍꯥꯛꯀꯤ ꯅꯨꯄꯤ ꯑꯣꯏꯕ ꯍꯥꯏꯅ ꯌꯥꯅꯈꯤꯔꯝꯃꯤ꯫ ꯑꯗꯨꯕꯨ ꯃꯍꯥꯛꯅ ꯀꯔꯤꯒꯨꯝꯕ ꯋꯥꯐꯝ ꯈꯔꯗꯤ ꯊꯝꯃꯝꯃꯤ, ꯃꯗꯨꯗꯤ ꯃꯍꯥꯛ ꯀ꯭ꯂꯤꯅꯤꯛ ꯑꯗꯨ ꯍꯥꯡꯕ ꯃꯇꯝꯗ ꯃꯍꯥꯛꯀꯤꯁꯨ ꯁꯦꯟꯗꯣꯡ ꯈꯔ ꯄꯤꯌꯨ ꯍꯥꯏꯔꯝꯃꯤ꯫ ꯋꯥꯐꯝ ꯑꯗꯨꯗ ꯊꯣꯃꯥꯁ ꯑꯃꯗꯤ ꯅꯤꯃꯤꯁꯥ ꯂꯣꯏꯅꯅ ꯍꯅꯥꯟ ꯃꯈꯣꯏ ꯌꯥꯅꯕ ꯄꯨꯔꯛꯈꯤ꯫ ꯑꯁꯨꯝꯅ ꯃꯐꯝ ꯑꯗꯨꯗ ꯀ꯭ꯂꯤꯅꯤꯛ ꯑꯗꯨ ꯆꯂꯥꯏꯕ ꯍꯧꯈꯤ꯫ ꯈꯔ ꯂꯩꯔꯕ ꯃꯇꯨꯡꯗ ꯅꯤꯃꯤꯁꯥꯒꯤ ꯃꯍꯥꯛꯀꯤ ꯕꯤꯖꯤꯅꯦꯁ ꯑꯗꯨ ꯃꯥꯏ ꯄꯥꯛꯂꯦ ꯈꯟꯕꯗꯒꯤ ꯃꯦꯍꯦꯗꯤ ꯍꯥꯏꯔꯤꯕ ꯃꯤꯑꯣꯏ ꯑꯁꯤꯅ ꯃꯍꯥꯛꯅ ꯐꯪꯂꯤꯕ ꯁꯦꯟꯐꯝ ꯑꯗꯨ ꯍꯦꯟꯒꯠꯂꯨ ꯍꯥꯏꯗꯨꯅ ꯍꯥꯏꯔꯛꯈꯤꯔꯝꯃꯤ꯫ ꯑꯗꯨꯕꯨ ꯇꯉꯥꯏꯃꯛ ꯐꯗꯅ ꯁꯦꯟꯐꯝ ꯈꯔ ꯍꯦꯟꯒꯠꯂꯒ ꯑꯃꯨꯛ ꯄꯤꯈꯤꯔꯝꯃꯤ꯫ ꯃꯁꯤꯒꯤ ꯃꯈꯥ ꯇꯥꯔꯛꯄꯗꯗꯤ ꯅꯤꯃꯤꯁꯥꯗ ꯃꯊꯥ ꯁꯥꯕ ꯑꯃꯈꯛ ꯂꯥꯛꯈꯤ꯫ ꯃꯗꯨꯗꯤ ꯆꯦꯗ ꯃꯍꯥꯛꯅ ꯃꯍꯥꯛꯀꯤ ꯅꯨꯄꯤꯅꯤ ꯍꯥꯏꯔꯤꯕꯗꯨ ꯌꯦꯃꯦꯟꯗ ꯂꯩꯔꯤꯕ ꯃꯤꯑꯣꯏꯗ ꯃꯍꯥꯛꯀꯤ ꯅꯨꯄꯤꯅꯤ ꯍꯥꯏꯗꯨꯅ ꯃꯤꯄꯨꯝ ꯈꯨꯗꯤꯡꯃꯛꯇ ꯃꯍꯥꯛꯅ ꯃꯁꯛ ꯇꯥꯛꯂꯝꯃꯤ꯫ ꯃꯁꯤꯒꯤ ꯃꯈꯥ ꯇꯥꯔꯛꯄꯗ ꯃꯦꯍꯗꯤ ꯍꯥꯏꯔꯤꯕꯁꯤꯗꯤ ꯍꯥꯟꯅꯗꯒꯤ ꯅꯨꯄꯤ ꯂꯩꯔꯕ ꯃꯤꯑꯣꯏ ꯑꯃꯅꯤ꯫ ꯑꯗꯨꯕꯨ ꯃꯍꯥꯛꯅ ꯅꯤꯃꯤꯁꯥꯒꯤ ꯅꯨꯄꯥ ꯁꯥꯖꯤꯟꯅꯔꯕꯁꯨ ꯅꯤꯃꯤꯁꯥꯒꯤ ꯑꯁꯦꯡꯕ ꯃꯄꯨꯔꯣꯏꯕꯅꯤ ꯍꯥꯏꯗꯨꯅ ꯃꯤꯄꯨꯝ ꯈꯨꯗꯤꯡꯗ ꯁꯟꯗꯣꯛꯂꯕꯅꯤꯅ ꯃꯍꯥꯛꯅ ꯃꯍꯥꯛꯀꯤ ꯅꯨꯄꯤꯗꯒꯤ ꯐꯪꯐꯝ ꯊꯣꯛꯄ ꯍꯛ ꯑꯗꯨ ꯗꯤꯃꯥꯟ ꯇꯧꯕ ꯍꯧꯔꯛꯈꯤꯔꯝꯃꯤ꯫ ꯋꯥꯐꯝ ꯑꯁꯤꯗ ꯅꯤꯃꯤꯁꯥꯅ ꯑꯉꯛꯄ ꯑꯣꯏꯈꯤꯔꯝꯃꯤ꯫ ꯀꯔꯤꯒꯤꯗꯃꯛꯇ ꯃꯍꯥꯛꯅ ꯍꯥꯏꯅꯈꯤꯕ ꯋꯥꯐꯝꯗꯒꯤ ꯅꯥꯊꯩꯔꯛꯂꯤꯕꯅꯣ ꯍꯥꯏꯗꯨꯅ꯫ ꯑꯃꯔꯣꯝꯗ ꯃꯦꯍꯗꯤ, ꯃꯐꯝ ꯑꯁꯤꯗ ꯅꯍꯥꯛ ꯑꯩꯒꯤ ꯅꯨꯄꯤꯅꯤ, ꯑꯩꯅ ꯅꯪꯒꯤ ꯅꯐꯝꯗꯒꯤ ꯐꯪꯐꯝ ꯊꯣꯛꯄ ꯍꯛ ꯄꯨꯝꯅꯃꯛ ꯐꯪꯕ ꯌꯥꯏ ꯍꯥꯏꯗꯨꯅ ꯍꯛ ꯄꯤꯌꯨ ꯍꯥꯏꯗꯨꯅ ꯋꯥꯐꯝ ꯑꯁꯤ ꯍꯥꯏꯒꯠꯂꯛꯈꯤꯔꯝꯃꯤ꯫ ꯑꯗꯨꯕꯨ ꯅꯤꯃꯤꯁꯥ ꯃꯍꯥꯛ ꯃꯊꯥ ꯁꯥꯈꯤꯔꯝꯃꯤ꯫ ꯃꯃꯩꯊꯪꯗ ꯋꯥꯐꯝ ꯑꯁꯤ ꯃꯍꯥꯛꯀꯤ ꯃꯄꯨꯔꯣꯏꯕ ꯊꯣꯃꯥꯁꯇ ꯇꯝꯈꯤ꯫ ꯊꯣꯃꯥꯁꯅ ꯃꯍꯥꯛ ꯍꯥꯏꯒꯦ ꯍꯥꯏꯗꯨꯅ ꯃꯍꯥꯛꯅ ꯑꯃꯨꯛ ꯃꯦꯍꯗꯤꯗ ꯋꯥꯐꯝ ꯑꯁꯤ ꯍꯥꯏꯈꯤꯔꯝꯃꯤ꯫ ꯋꯥꯐꯝ ꯑꯁꯤꯗꯒꯤ ꯃꯇꯝ ꯈꯔꯗꯤ ꯇꯨꯃꯤꯟꯅ ꯂꯩꯈꯤ꯫ ꯑꯁꯨꯝꯅ ꯃꯇꯝ ꯈꯔ ꯍꯧꯈ꯭ꯔꯕ ꯃꯇꯨꯡꯗ 2016 ꯂꯥꯛꯈꯤ꯫ ꯌꯦꯃꯦꯟ, ꯃꯐꯝ ꯑꯁꯤꯗ ꯁꯤꯚꯤꯜ ꯋꯥꯔ ꯊꯣꯛꯈꯤꯔꯝꯃꯤ꯫ ꯑꯁꯨꯝꯅ ꯃꯐꯝ ꯑꯗꯨꯗ ꯃꯤꯁꯤ ꯃꯤꯅꯥ ꯑꯃꯗꯤ ꯍꯥꯠꯄ ꯇꯨꯞꯄ ꯃꯁꯤꯡ ꯀꯌꯥ ꯍꯦꯟꯒꯠꯂꯛꯈꯤ꯫ ꯃꯁꯤꯅ ꯃꯔꯝ ꯑꯣꯏꯔꯒ ꯏꯟꯇꯔꯅꯦꯁꯅꯦꯜ ꯐ꯭ꯂꯥꯏꯠ, ꯃꯐꯝ ꯑꯗꯨꯗ ꯆꯠꯊꯣꯛ ꯆꯠꯁꯤꯟꯒꯤ ꯐ꯭ꯂꯥꯏꯠ ꯄꯨꯝꯅꯃꯛꯁꯨ ꯊꯤꯡꯖꯤꯜꯂꯛꯈꯤꯔꯝꯃꯤ꯫ ꯃꯗꯨꯗꯒꯤ ꯑꯃꯨꯛ ꯍꯦꯟꯅ ꯅꯤꯃꯤꯁꯥ ꯑꯋꯥꯕ ꯑꯣꯏꯈꯤ꯫ ꯃꯍꯥꯛꯀꯤ ꯊꯕꯛꯇꯁꯨ ꯃꯤꯁꯤ ꯃꯤꯅꯥ, ꯃꯐꯝ ꯑꯗꯨꯗ ꯁꯤꯚꯤꯜ ꯋꯥꯔ ꯊꯣꯛꯂꯕꯅꯤꯅ ꯁꯦꯜ ꯊꯣꯛꯄ ꯍꯥꯏꯕꯗꯨ ꯑꯣꯏꯔꯝꯗꯦ꯫ ꯃꯗꯨꯗꯒꯤ ꯃꯍꯥꯛ ꯏꯟꯗꯤꯌꯥꯗ ꯆꯠꯈ꯭ꯔꯒꯦ ꯍꯥꯏꯗꯨꯅ ꯈꯜꯂꯛꯈꯤ꯫ ꯑꯗꯨꯕꯨ ꯏꯟꯗꯤꯌꯥꯗ ꯆꯠꯈꯤꯕ ꯃꯇꯝꯗ ꯇꯉꯥꯏ ꯐꯗꯅ ꯃꯍꯥꯛꯀꯤ ꯄꯥꯁꯄꯣꯔꯠ ꯑꯗꯨ ꯃꯍꯥꯛꯅ ꯄꯥꯏꯕ ꯇꯥꯕꯅꯤ꯫ ꯑꯗꯨꯕꯨ ꯄꯥꯁꯄꯣꯔꯠꯇꯤ ꯃꯦꯍꯗꯤꯒꯤ ꯃꯅꯥꯛꯇ ꯂꯩꯈꯤꯔꯝꯃꯤ꯫ ꯃꯦꯍꯗꯤꯗ ꯄꯥꯁꯄꯣꯔꯠ ꯄꯤꯌꯨ ꯍꯥꯏꯔꯨꯕ ꯃꯇꯝꯗ ꯃꯦꯍꯗꯤꯅ ꯄꯥꯁꯄꯣꯔꯠ ꯄꯤꯒꯦ, ꯑꯗꯨꯕꯨ ꯃꯍꯥꯛ ꯃꯍꯥꯛꯀꯤ ꯅꯨꯄꯤ ꯑꯣꯏꯌꯨ ꯍꯥꯏꯕ ꯋꯥꯐꯝ ꯑꯁꯤꯗ ꯍꯥꯏꯔꯛꯈꯤꯔꯝꯃꯤ꯫ ꯃꯍꯥꯛꯀꯤ ꯍꯛ ꯑꯗꯨ ꯐꯪꯅꯅꯕꯒꯤꯗꯃꯛ ꯑꯀꯟꯕ ꯃꯑꯣꯡꯗ ꯍꯥꯏꯔꯛꯄꯗ ꯃꯈꯣꯏ ꯑꯅꯤ ꯈꯠꯅ ꯆꯩꯅꯕ ꯀꯌꯥ ꯃꯔꯨꯝ ꯊꯣꯛꯈꯤ꯫ ꯃꯁꯤꯒꯤ ꯃꯇꯨꯡꯗ ꯅꯤꯃꯤꯁꯥꯅ ꯅꯣꯡꯃꯇꯁꯨ ꯃꯍꯥꯛꯅ ꯍꯥꯏꯕ ꯋꯥꯐꯝ ꯑꯗꯨꯗ ꯌꯥꯈꯤꯔꯝꯗꯦ꯫ "ꯑꯩꯒꯤ ꯏꯆꯥ ꯂꯩ, ꯑꯩꯒꯤ ꯏꯄꯨꯔꯣꯏꯕ ꯂꯩ꯫ ꯃꯐꯝ ꯑꯁꯤꯗ ꯆꯦꯗ ꯅꯪꯕꯨ ꯑꯩꯒꯤ ꯏꯄꯨꯔꯣꯏꯕ ꯑꯣꯏꯕ ꯈꯛꯇꯅꯤ꯫ ꯀ꯭ꯂꯤꯅꯤꯛ ꯍꯥꯡꯕ ꯌꯥꯅꯅꯕꯒꯤꯗꯃꯛ ꯍꯣꯠꯅꯈꯤꯕ ꯈꯛꯇꯅꯤ꯫ ꯑꯗꯨꯕꯨ ꯅꯪꯅ ꯈꯨꯗꯣꯡꯆꯥꯕ ꯂꯧꯅꯅꯕ ꯀꯔꯤꯒꯤ ꯍꯣꯠꯅꯔꯤꯕꯅꯣ?" ꯋꯥꯐꯝ ꯑꯁꯤꯗꯒꯤ ꯈꯠꯅꯔꯛꯄꯗꯒꯤ ꯈꯨꯠ ꯊꯥꯅꯈꯤ꯫ ꯄꯨꯂꯤꯁꯇ ꯀꯝꯄ꯭ꯂꯦꯟ ꯇꯧꯈꯤ꯫ ꯑꯗꯨꯕꯨ ꯌꯦꯃꯦꯟ ꯍꯥꯏꯔꯤꯕ ꯂꯩꯕꯥꯛ ꯑꯁꯤꯗꯗꯤ ꯅꯨꯄꯤꯕꯨ ꯑꯋꯥꯡꯕ ꯊꯥꯛꯇ ꯊꯝꯕ, ꯂꯣꯏꯅꯅ ꯍꯥꯏꯔꯤꯕꯁꯤ ꯂꯩꯕꯥꯛ ꯑꯗꯨꯒꯤ ꯑꯣꯏꯅ ꯑꯀꯟꯕ ꯑꯥꯏꯟ ꯂꯩꯕ ꯃꯔꯝꯅ ꯊꯣꯛꯂꯤꯕ ꯊꯧꯗꯣꯛ ꯑꯗꯨ ꯄꯨꯂꯤꯁꯇ ꯄꯥꯎ ꯇꯝꯕ ꯃꯇꯝꯗ ꯄꯨꯂꯤꯁꯅ ꯃꯦꯍꯗꯤ ꯐꯥꯖꯤꯟꯈꯤꯔꯝꯃꯤ ꯑꯃꯗꯤ ꯖꯦꯜꯗ ꯊꯥ 3 ꯂꯣꯝ ꯊꯝꯖꯤꯟꯈꯤꯔꯝꯃꯤ꯫ ꯃꯁꯤꯗ ꯃꯦꯍꯗꯤ ꯑꯁꯥꯎꯕ ꯑꯣꯏꯈꯤ꯫ ꯑꯗꯨꯕꯨ ꯊꯥ 3 ꯍꯦꯟꯅ ꯂꯩꯔꯕ ꯃꯇꯨꯡꯗ ꯃꯍꯥꯛ ꯊꯣꯔꯛꯈꯤꯔꯝꯃꯤ꯫ ꯊꯣꯔꯛꯂꯕ ꯃꯇꯨꯡꯗ ꯃꯍꯥꯛꯀꯤ ꯄꯥꯁꯄꯣꯔꯠ ꯑꯗꯨ ꯄꯤꯌꯨ, ꯃꯍꯥꯛ ꯏꯟꯗꯤꯌꯥꯗ ꯆꯠꯂꯒꯦ, ꯃꯐꯝ ꯑꯁꯤꯗ ꯂꯩꯕ ꯃꯍꯥꯛ ꯋꯥꯔꯦ ꯍꯥꯏꯗꯨꯅ ꯍꯥꯏꯈꯤꯔꯝꯃꯤ꯫ ꯇꯁꯦꯡꯅꯃꯛ ꯅꯤꯃꯤꯁꯥ ꯄꯥꯁꯄꯣꯔꯠ ꯌꯥꯎꯗ꯭ꯔꯕꯗꯤ ꯏꯟꯗꯤꯌꯥꯗ ꯆꯠꯄꯒꯤ ꯂꯝꯕꯤ ꯑꯃꯠꯇ ꯂꯩꯔꯝꯗꯦ꯫ ꯑꯗꯨꯕꯨ ꯂꯃꯟ ꯈꯨꯝꯒꯦ ꯍꯥꯏꯕꯒꯤ ꯃꯇꯥꯒꯨꯝ ꯃꯦꯍꯗꯤꯅ ꯃꯍꯥꯛ ꯖꯦꯜꯗ ꯂꯩꯍꯜꯂꯤꯕꯗꯨ ꯅꯤꯃꯤꯁꯥꯅꯅꯤ꯫ "ꯑꯗꯨꯔꯕꯗꯤ ꯅꯪꯅ ꯍꯥꯏꯕꯗꯨ ꯑꯩ ꯌꯥꯒꯦ, ꯑꯗꯨꯕꯨ ꯅꯪ ꯑꯩꯒꯤ ꯂꯣꯏꯅꯕꯤ ꯑꯣꯏꯌꯨ꯫ ꯅꯣꯡꯃꯇꯪ ꯑꯣꯏꯔꯕꯁꯨ ꯅꯪꯅ ꯑꯩꯒꯤ ꯍꯛ ꯐꯪꯍꯜꯂꯨ" ꯍꯥꯏꯗꯨꯅ ꯀꯟꯅ ꯇꯛꯄ ꯍꯧꯔꯛꯈꯤ꯫ ꯑꯗꯨꯕꯨ ꯅꯤꯃꯤꯁꯥꯅ ꯌꯥꯕ ꯀꯧꯕ ꯂꯩꯈꯤꯗꯦ꯫ ꯑꯃꯔꯣꯝꯗ ꯃꯐꯝ ꯑꯗꯨꯗꯗꯤ ꯏꯔꯥꯡ ꯑꯁꯨꯝ ꯑꯁꯨꯝ ꯀꯟꯁꯤꯜꯂꯛꯄꯅ ꯃꯔꯝ ꯑꯣꯏꯔꯒ ꯅꯤꯃꯤꯁꯥ ꯏꯟꯗꯤꯌꯥꯗ ꯃꯍꯥꯛꯀꯤ ꯃꯄꯨꯔꯣꯏꯕ ꯑꯃꯗꯤ ꯃꯆꯥ ꯑꯅꯤ ꯂꯩꯔꯤꯕꯗꯨꯒꯤ ꯃꯅꯥꯛꯇ ꯃꯍꯥꯛ ꯆꯠꯅꯤꯡꯈꯤꯔꯝꯃꯤ꯫ ꯑꯗꯨꯕꯨ ꯊꯧꯗꯣꯛꯁꯤꯡ ꯑꯁꯤꯒꯤ ꯃꯇꯥꯡꯗ ꯍꯅꯥꯟ ꯀꯧꯕꯤ ꯃꯍꯥꯛꯀꯤ ꯃꯃꯥꯟꯅꯕꯤꯁꯤꯗ ꯃꯍꯥꯛꯅ ꯄ꯭ꯔꯣꯕ꯭ꯂꯦꯝꯁꯤꯡ ꯑꯁꯤ ꯋꯥꯔꯤ ꯂꯤꯔꯝꯃꯤ꯫ ꯍꯅꯥꯟꯅꯁꯨ ꯃꯥꯒꯤ ꯌꯨꯝꯗꯒꯤ ꯍꯥꯏꯔꯤꯕ ꯄꯥꯁꯄꯣꯔꯠ ꯑꯁꯤ ꯍꯨꯔꯥꯜꯂꯁꯤ ꯍꯥꯏꯈꯤ꯫ ꯑꯗꯨꯕꯨ ꯀꯔꯝꯅ ꯍꯨꯔꯥꯟꯒꯅꯤ? ꯃꯇꯝ ꯑꯗꯨꯗ ꯍꯅꯥꯟꯅ ꯃꯦꯍꯦꯟꯗꯤ ꯃꯥ ꯌꯥꯝꯅ ꯀꯟꯅ ꯅꯥꯔꯤ, ꯃꯦꯍꯦꯟꯗꯤꯗꯨ ꯃꯁꯥ ꯉꯝꯗꯦ ꯍꯥꯏꯕ ꯄꯥꯎ ꯇꯥꯏ, ꯑꯅꯥꯕ ꯍꯪꯕ ꯆꯠꯂꯨꯁꯤ, ꯑꯗꯨꯒ ꯍꯤꯗꯥꯛ ꯀꯥꯞꯂꯒ ꯃꯍꯥꯛ ꯃꯐꯝ ꯑꯗꯨꯗ ꯇꯨꯝꯍꯟꯁꯤ꯫ ꯇꯨꯝꯂꯤꯉꯩ ꯃꯅꯨꯡꯗ ꯃꯍꯥꯛꯀꯤ ꯂꯩꯔꯤꯕ ꯎꯄꯨ ꯑꯃꯗꯤ ꯃꯍꯥꯛꯀꯤ ꯌꯨꯝꯒꯤ ꯄꯣꯠ ꯆꯩꯁꯤꯡ ꯑꯗꯨ ꯀꯣꯏꯊꯤ ꯊꯤꯔꯒ ꯅꯍꯥꯛꯀꯤ ꯄꯥꯁꯄꯣꯔꯠ ꯑꯗꯨ ꯂꯧꯔꯒ ꯃꯐꯝ ꯑꯗꯨꯗꯒꯤ ꯂꯥꯛꯁꯤ ꯍꯥꯏꯗꯨꯅ ꯍꯥꯏꯈꯤꯔꯝꯃꯤ꯫ ꯑꯁꯨꯝꯅ ꯃꯈꯣꯏꯅꯤ ꯇꯥꯟꯅꯔꯕ ꯃꯇꯨꯡꯗ ꯍꯅꯥꯟꯒ ꯂꯣꯏꯅꯅ ꯅꯤꯃꯤꯁꯥ ꯆꯠꯈꯤꯔꯝꯃꯤ꯫ ꯃꯐꯝ ꯑꯗꯨꯗ ꯑꯅꯥꯕ ꯍꯪꯕ ꯂꯥꯛꯈꯤ꯫ ꯂꯣꯏꯅꯅ ꯅꯤꯃꯤꯁꯥ ꯑꯃꯗꯤ ꯍꯅꯥꯟ ꯎꯕꯗ ꯃꯍꯥꯛ ꯍꯔꯥꯎꯈꯤ꯫ ꯑꯅꯥꯕ ꯍꯪꯕ ꯂꯥꯛꯄꯗ ꯍꯤꯗꯥꯛ ꯑꯃ ꯀꯥꯞꯂꯕꯗꯤ ꯏꯔꯥꯏ ꯂꯥꯏꯅ ꯐꯒꯅꯤ ꯍꯥꯏꯕ ꯋꯥꯐꯝ ꯍꯥꯏꯈꯤꯔꯝꯃꯤ꯫ ꯃꯇꯝ ꯑꯗꯨꯗ ꯏꯟꯖꯦꯛꯁꯟ ꯑꯗꯨ ꯅꯤꯃꯤꯁꯥꯅ ꯀꯥꯞꯈꯤꯔꯝꯃꯤ꯫ ꯅꯤꯃꯤꯁꯥꯅ ꯏꯟꯖꯦꯛꯁꯟ ꯀꯥꯞꯂꯕ ꯃꯇꯨꯡꯗ ꯃꯍꯥꯛ ꯇꯨꯝꯈꯤꯔꯝꯃꯤ꯫ ꯃꯍꯥꯛꯅ ꯇꯨꯝꯈꯤꯕ ꯃꯅꯨꯡ ꯑꯗꯨꯗ ꯃꯍꯥꯛꯀꯤ ꯄꯥꯁꯄꯣꯔꯠ ꯀꯣꯏꯊꯤ ꯊꯤꯈꯤꯔꯝꯃꯤ ꯑꯃꯗꯤ ꯄꯥꯁꯄꯣꯔꯠ ꯐꯪꯈꯤ ꯑꯃꯗꯤ ꯃꯐꯝ ꯑꯗꯨꯗꯒꯤ ꯃꯈꯣꯏ ꯊꯣꯛꯂꯛꯈꯤ꯫ ꯑꯗꯨꯕꯨ ꯅꯤꯃꯤꯁꯥꯅ ꯀꯥꯞꯈꯤꯕ ꯍꯤꯗꯥꯛꯇꯨ ꯑꯣꯚꯔꯗꯣꯁ ꯑꯣꯏꯕꯅ ꯃꯔꯝ ꯑꯣꯏꯔꯒ ꯃꯦꯍꯗꯤ ꯃꯍꯥꯛ ꯑꯃꯨꯛ ꯍꯟꯅ ꯍꯧꯒꯠꯂꯝꯗꯦ, ꯍꯥꯏꯕꯗꯤ ꯃꯍꯥꯛ ꯇꯥꯏꯕꯪ ꯊꯥꯗꯣꯛꯇꯨꯅ ꯆꯠꯈꯤꯔꯝꯃꯤ꯫ ꯃꯁꯤꯒꯤ ꯃꯇꯨꯡ ꯇꯥꯔꯛꯄ ꯅꯨꯃꯤꯠ 4ꯅꯤ ꯂꯩꯔꯕ ꯃꯇꯨꯡꯗ ꯄꯨꯂꯤꯁꯅ ꯏꯟꯚꯦꯁꯇꯤꯒꯦꯁꯟ ꯇꯧꯔꯛꯈꯤ꯫ ꯃꯍꯥꯛꯀꯤ ꯀꯥ ꯑꯗꯨꯗ ꯀꯅꯥ ꯀꯅꯥ ꯂꯥꯛꯂꯝꯕꯒꯦ ꯍꯥꯏꯕꯗꯨ ꯄꯨꯂꯤꯁꯅ ꯊꯤꯒꯠꯈꯤꯔꯝꯃꯤ꯫ ꯃꯦꯍꯗꯤꯅ ꯂꯩꯔꯤꯕ ꯃꯐꯝ ꯑꯗꯨ ꯃꯍꯥꯛꯀꯤ ꯅꯨꯄꯤꯅ ꯂꯩꯇꯕ ꯃꯐꯝ ꯑꯃꯗ ꯑꯣꯏꯔꯝꯃꯤ꯫ ꯑꯁꯨꯝꯅ ꯃꯐꯝ ꯑꯗꯨꯗ ꯀꯅꯥ ꯀꯅꯥ ꯂꯥꯛꯑꯝꯃꯤ ꯍꯥꯏꯕꯗꯨ ꯃꯍꯥꯛꯀꯤ ꯅꯨꯄꯤꯅ ꯈꯪꯗ꯭ꯔꯕꯁꯨ, CCTVꯒꯤ ꯔꯤꯄꯣꯔꯠꯇ ꯏꯔꯥꯏ ꯂꯥꯏꯅ ꯈꯪꯂꯝꯃꯤ ꯃꯗꯨꯗꯤ ꯃꯐꯝ ꯑꯗꯨꯗ ꯍꯅꯥꯟ ꯑꯃꯗꯤ ꯅꯤꯃꯤꯁꯥ ꯂꯥꯛꯂꯝꯃꯤ ꯍꯥꯏꯕ꯫ ꯃꯁꯤꯒꯤ ꯃꯇꯨꯡꯗ ꯄꯨꯂꯤꯁꯅ ꯃꯈꯣꯏ ꯑꯅꯤ ꯀꯧꯈꯠꯈꯤꯔꯝꯃꯤ ꯑꯃꯗꯤ ꯋꯥꯍꯪ ꯄꯥꯎꯍꯪꯈꯤ꯫ ꯑꯁꯨꯝꯅ ꯄꯨꯂꯤꯁꯀꯤ ꯏꯟꯚꯦꯁꯇꯤꯒꯦꯁꯟ ꯍꯧꯔꯛꯄꯗ CCTVꯗ ꯅꯈꯣꯏ ꯑꯅꯤ ꯎꯔꯦ, ꯃꯐꯝ ꯑꯗꯨꯗ ꯀꯔꯤꯒꯤꯗꯃꯛ ꯂꯥꯛꯄꯅꯣ ꯍꯥꯏꯕ ꯋꯥꯐꯝ ꯍꯪꯈꯤꯔꯝꯃꯤ꯫ ꯋꯥꯐꯝ ꯑꯗꯨ ꯁꯦꯡꯅ ꯃꯀꯣꯛꯇꯒꯤ ꯃꯈꯣꯏꯅ ꯇꯝꯈꯤ꯫ ꯑꯁꯨꯝꯅ ꯃꯦꯍꯗꯤ ꯍꯥꯏꯔꯤꯕ ꯃꯤꯑꯣꯏ ꯑꯁꯤ ꯇꯉꯥꯏꯃꯛ ꯐꯗꯅ ꯀ꯭ꯂꯤꯅꯤꯛ ꯑꯃ ꯍꯥꯡꯕꯗꯨꯗ ꯃꯈꯣꯏ ꯃꯐꯝ ꯑꯗꯨꯗ ꯃꯍꯥꯛꯀꯤ ꯁꯤꯇꯤꯖꯟ ꯑꯣꯏꯕꯒꯤ ꯇꯉꯥꯏ ꯐꯗꯕꯗꯨꯒꯤ ꯈꯨꯗꯣꯡꯆꯥꯕ ꯂꯧꯔꯒ ꯃꯄꯨꯔꯣꯏꯕꯒ ꯋꯥꯔꯤ ꯁꯥꯟꯅꯔꯒ ꯆꯦꯗ ꯃꯍꯥꯛ ꯃꯍꯥꯛꯀꯤ ꯃꯄꯨꯔꯣꯏꯕ ꯑꯣꯏꯈꯤꯕꯅꯤ꯫ ꯃꯍꯥꯛꯇꯤ ꯍꯥꯟꯅꯗꯒꯤ ꯌꯨꯝ ꯄꯥꯜꯂꯕ ꯃꯤꯅꯤ, ꯍꯥꯏꯕꯗꯤ ꯃꯍꯥꯛꯀꯤ ꯃꯄꯨꯔꯣꯏꯕ ꯃꯆꯥ ꯑꯅꯤꯒꯤ ꯃꯐꯝ ꯑꯁꯤꯗ ꯂꯩꯔꯝꯃꯤ, ꯑꯗꯨꯕꯨ ꯁꯦꯜ ꯌꯥꯝꯅ ꯊꯣꯛꯂꯛꯇꯕꯗꯒꯤ ꯃꯈꯣꯏ ꯀꯦꯔꯂꯥꯗ ꯆꯠꯈ꯭ꯔꯦ꯫ ꯑꯗꯨꯒ ꯃꯐꯝ ꯑꯁꯤꯗ ꯀ꯭ꯂꯤꯅꯤꯛ ꯍꯥꯡꯂꯒ ꯁꯦꯟ ꯇꯥꯜꯂꯒ ꯌꯨꯝꯗ ꯁꯦꯜ ꯈꯔ ꯊꯥꯕꯅꯤ꯫ ꯑꯗꯨꯕꯨ ꯍꯥꯏꯔꯤꯕꯁꯤ ꯁꯤꯚꯤꯜ ꯋꯥꯔ ꯊꯣꯛꯄꯅ ꯃꯔꯝ ꯑꯣꯏꯔꯒ ꯃꯈꯣꯏ ꯌꯨꯝꯗ ꯆꯠꯆꯔꯒꯦ ꯍꯥꯏꯗꯨꯅ ꯅꯤꯃꯤꯁꯥꯅ ꯍꯥꯏꯕ ꯃꯇꯝꯗ ꯃꯍꯥꯛꯀꯤ ꯄꯥꯁꯄꯣꯔꯠ ꯄꯤꯌꯨ ꯌꯥꯈꯤꯗꯦ꯫ ꯄꯥꯁꯄꯣꯔꯠ ꯄꯤꯌꯨ ꯌꯥꯗꯕꯗꯨꯅ ꯃꯔꯝ ꯑꯣꯏꯔꯀꯥꯟꯗ ꯉꯥꯡꯅꯈꯤ, ꯂꯥꯎꯅꯈꯤ, ꯈꯠꯅꯈꯤ꯫ ꯃꯗꯨꯅ ꯄꯨꯂꯤꯁꯇ ꯀꯝꯄ꯭ꯂꯦꯟ ꯌꯧꯈꯤꯕꯅꯤ꯫ ꯃꯗꯨꯗꯒꯤ ꯄꯨꯂꯤꯁꯅ ꯃꯍꯥꯛꯄꯨ ꯅꯨꯄꯤꯗ ꯈꯨꯠ ꯊꯥꯕꯒꯤꯗꯃꯛ ꯃꯍꯥꯛ ꯇꯉꯥꯏ ꯐꯗꯅ ꯊꯥ 3 ꯖꯦꯜꯗ ꯂꯩꯈꯤꯕꯅꯤ꯫ ꯑꯃꯗꯤ ꯄꯥꯁꯄꯣꯔꯠ ꯄꯤꯌꯨ ꯍꯥꯏꯕꯗꯨ ꯊꯣꯛꯂꯛꯂꯕ ꯃꯇꯨꯡꯗ ꯌꯥꯗꯕꯗꯒꯤ ꯇꯉꯥꯏꯃꯛ ꯐꯗꯅ ꯃꯍꯥꯛ ꯇꯨꯝꯅꯅꯕ ꯍꯤꯗꯥꯛ ꯀꯥꯞꯇꯨꯅ ꯃꯁꯥ ꯉꯝꯗꯦ ꯍꯥꯏꯕꯗꯨꯗ ꯃꯈꯣꯏꯅꯤ ꯆꯪꯕꯗꯒꯤ ꯀꯥꯞꯈꯤꯕꯅꯤ꯫ ꯑꯗꯨꯕꯨ ꯑꯣꯚꯔꯗꯣꯁꯇ ꯃꯍꯥꯛ ꯂꯩꯈꯤꯗꯕꯅꯤ꯫ ꯑꯁꯦꯡꯕꯃꯛ ꯇꯁꯦꯡꯅ ꯃꯍꯥꯛꯄꯨ ꯍꯥꯠꯅꯕꯒꯤ ꯇꯧꯈꯤꯕ ꯅꯠꯇꯦ ꯍꯥꯏꯕ ꯋꯥꯐꯝ ꯑꯁꯤ ꯍꯥꯏꯈꯤꯔꯝꯃꯤ꯫ ꯑꯗꯨꯕꯨ ꯂꯋꯥꯔ ꯀꯣꯔꯠꯅ ꯋꯥꯐꯝ ꯑꯁꯤ ꯀꯔꯤꯒꯨꯝꯕ ꯑꯃꯠꯇ ꯇꯥꯈꯤꯗꯦ꯫ ꯀꯣꯔꯠꯇ ꯄꯨꯊꯣꯛꯈꯤ, ꯁꯤꯕꯒꯤ ꯆꯩꯔꯥꯛ ꯄꯤꯈꯤꯔꯝꯃꯤ꯫ ꯂꯣꯏꯅꯅ ꯍꯅꯥꯟ ꯍꯥꯏꯔꯤꯕꯁꯤ ꯃꯍꯥꯛꯇꯤ ꯃꯐꯝ ꯑꯗꯨꯒꯤ ꯁꯤꯇꯤꯖꯟ ꯑꯣꯏꯕꯅ ꯃꯔꯝ ꯑꯣꯏꯔꯒ ꯃꯄꯨꯟꯁꯤ ꯆꯨꯞꯄ ꯖꯦꯜꯗ ꯂꯩꯅꯅꯕꯒꯤꯗꯃꯛ ꯔꯥꯏ ꯂꯥꯎꯊꯣꯛꯈꯤ꯫ ꯑꯗꯨꯕꯨ ꯁꯤꯚꯤꯜ ꯋꯥꯔ ꯂꯥꯛꯈꯤꯕꯗꯒꯤ ꯄꯥꯁꯄꯣꯔꯠ ꯄꯤꯕꯤꯔꯕꯗꯤ ꯃꯍꯥꯛ ꯃꯌꯨꯝꯗ ꯆꯠꯆꯕ ꯌꯥꯒꯗꯧꯕꯅꯤ꯫ ꯑꯗꯨꯕꯨ ꯋꯥꯐꯝ ꯑꯁꯤ ꯁꯤꯕꯒꯤ ꯆꯩꯔꯥꯛ ꯄꯤꯈ꯭ꯔꯦ ꯇꯥꯕꯗ ꯀꯦꯔꯂꯥꯗꯁꯨ "ꯁꯦꯚ ꯅꯤꯃꯤꯁꯥ ꯄ꯭ꯔꯤꯌꯥ" ꯁ꯭ꯂꯣꯒꯥꯟ ꯀꯌꯥ ꯂꯥꯎꯗꯨꯅ ꯏꯟꯗꯤꯌꯥꯗꯁꯨ ꯔꯦꯂꯤ ꯀꯌꯥ ꯆꯠꯈꯤ꯫ ꯑꯗꯨꯕꯨ ꯀꯔꯤꯒꯨꯝꯕ ꯑꯃꯠꯇ ꯀꯥꯟꯅꯈꯤꯔꯝꯗꯦ꯫ ꯍꯥꯏ ꯀꯣꯔꯠꯅꯁꯨ ꯁꯤꯕꯒꯤ ꯆꯩꯔꯥꯛ ꯄꯤꯈꯤ꯫ ꯃꯇꯝ ꯑꯗꯨꯗ ꯏꯟꯗꯤꯌꯥ ꯃꯆꯥ ꯑꯃ ꯌꯦꯃꯦꯟꯗ ꯃꯍꯥꯛ ꯁꯤꯕꯒꯤ ꯆꯩꯔꯥꯛ ꯐꯪꯂꯦ ꯍꯥꯏꯕ ꯃꯇꯝꯗ ꯌꯦꯃꯦꯟꯒꯤ ꯃꯥꯏꯀꯩꯗꯒꯤ ꯏꯟꯗꯤꯌꯥ ꯁꯔꯀꯥꯔꯗ ꯄꯥꯎ ꯑꯁꯤ ꯌꯧꯈꯤ ꯑꯃꯗꯤ ꯅꯤꯃꯤꯁꯥꯒꯤ ꯃꯃꯥ ꯌꯦꯃꯦꯟꯗ ꯆꯠꯄ ꯌꯥꯕꯒꯤ ꯑꯌꯥꯕ ꯚꯥꯔꯠ ꯁꯔꯀꯥꯔꯅ ꯄꯤꯈꯤꯔꯝꯃꯤ꯫ ꯑꯁꯨꯝꯅ ꯊꯣꯛꯈꯤꯕ ꯊꯧꯗꯣꯛꯁꯤꯒꯤ ꯃꯇꯥꯡꯗ ꯁꯤꯕꯒꯤ ꯆꯩꯔꯥꯛ ꯄꯤꯔꯤꯕ ꯃꯆꯥꯅꯨꯄꯤꯕꯨ ꯃꯄꯨꯟꯁꯤ ꯀꯟꯅꯅꯕꯒꯤꯗꯃꯛ ꯃꯃꯥꯅ ꯃꯐꯝ ꯑꯗꯨꯗ ꯊꯣꯡ ꯊꯤꯟꯕ ꯌꯥꯕ ꯀꯌꯥꯗ ꯊꯣꯡ ꯊꯤꯟꯈꯤꯔꯝꯃꯤ꯫ ꯑꯗꯨꯕꯨ ꯀꯔꯤꯒꯨꯝꯕ ꯑꯃꯠꯇ ꯎꯄꯥꯏ ꯂꯩꯈꯤꯗꯦ꯫ ꯏꯪ 2024 ꯗꯤꯁꯦꯝꯕꯔꯒꯤ ꯊꯥꯗ ꯁꯨꯄ꯭ꯔꯤꯝ ꯀꯣꯔꯠꯅ ꯃꯍꯥꯛꯄꯨ ꯁꯤꯕꯒꯤ ꯆꯩꯔꯥꯛ ꯑꯗꯨ ꯄꯤꯅꯅꯕ ꯑꯌꯥꯕ ꯄꯤꯈꯤ꯫ ꯃꯁꯤꯒꯤ ꯃꯈꯥ ꯇꯥꯔꯛꯄꯗ ꯃꯐꯝ ꯑꯗꯨꯒꯤ ꯄ꯭ꯔꯁꯤꯗꯦꯟꯠ ꯑꯣꯏꯔꯤꯕ ꯔꯁꯠ ꯑꯜ ꯑꯃꯤꯅꯤ ꯃꯍꯥꯛꯅ ꯉꯥꯛꯄꯤꯕ ꯉꯝꯂꯣꯏ ꯍꯥꯏꯗꯨꯅ ꯋꯥꯐꯝ ꯑꯁꯤ ꯍꯥꯏꯔꯛꯈꯤꯔꯝꯃꯤ꯫ ꯇꯉꯥꯏ ꯐꯗꯅ ꯃꯍꯥꯛ ꯁꯤꯕꯒꯤ ꯆꯩꯔꯥꯛ, ꯍꯥꯏꯕꯗꯤ ꯃꯁꯥ ꯃꯈꯗꯥꯡ ꯑꯣꯟꯊꯣꯛꯂꯒ ꯃꯈꯣꯡꯗ ꯊꯧꯔꯤꯅ ꯌꯥꯜꯂꯒ ꯊꯝꯃꯒ ꯅꯣꯡꯃꯩ ꯀꯥꯞꯅꯅꯕ ꯁ꯭ꯀ꯭ꯋꯥꯗꯁꯤꯡꯅ ꯃꯍꯥꯛꯀꯤ ꯃꯕꯨꯛ ꯑꯃꯗꯤ ꯃꯊꯕꯥꯛꯀꯤ ꯁꯔꯨꯛꯇ ꯃꯁꯤꯡ ꯈꯪꯗꯅ ꯅꯣꯡꯃꯩꯅ ꯀꯥꯞꯁꯤꯜꯂꯒ ꯍꯥꯠꯄꯒꯤ ꯔꯥꯏ ꯇꯥꯈꯤꯔꯝꯃꯤ꯫ ꯍꯧꯖꯤꯛ ꯇꯉꯥꯏ ꯐꯗꯅ ꯅꯤꯃꯤꯁꯥ ꯍꯤꯡꯕꯒꯤ ꯂꯝꯕꯤ ꯑꯃ ꯍꯥꯏꯔꯒꯗꯤ ꯂꯝꯕꯤ ꯁꯨꯞꯅꯇꯪꯒꯤ ꯑꯅꯤꯈꯛꯇꯤ ꯂꯩꯔꯤ꯫ ꯀꯔꯝꯕ ꯂꯝꯕꯤ? ꯃꯦꯍꯗꯤ ꯍꯥꯏꯔꯤꯕ ꯅꯨꯄꯥ ꯑꯁꯤꯒꯤ ꯃꯍꯥꯛꯀꯤ ꯅꯨꯄꯤ ꯂꯣꯏꯅꯕꯤꯅ ꯊꯣꯛꯈꯤꯕ ꯊꯧꯗꯣꯛ ꯑꯗꯨ ꯃꯄꯨꯔꯣꯏꯕꯅ ꯂꯥꯟꯕꯗꯒꯤ ꯊꯣꯛꯂꯤꯕꯅꯤ ꯍꯥꯏꯗꯨꯅ ꯀꯔꯤꯒꯨꯝꯕ ꯈꯪꯕꯤꯔꯒ ꯉꯥꯛꯄꯤꯕ ꯇꯥꯔꯒꯗꯤ ꯀꯦꯁ ꯑꯁꯤ ꯑꯗꯨꯃꯛ ꯂꯣꯏꯔꯦ꯫ ꯀꯣꯔꯠꯅ ꯔꯥꯏ ꯇꯥꯔꯕꯁꯨ ꯑꯗꯨꯃꯛ ꯉꯥꯛꯄꯤꯒꯅꯤ꯫ ꯂꯣꯏꯅꯅ ꯑꯅꯤꯁꯨꯕꯗ ꯑꯃꯈꯛ ꯂꯩꯔꯤ, ꯃꯗꯨꯗꯤ ꯀꯔꯤꯒꯨꯝꯕ ꯃꯄꯨꯔꯣꯏꯕ ꯃꯍꯥꯛꯅ ꯍꯥꯠꯈꯤꯕꯅꯤ, ꯑꯗꯨꯕꯨ ꯃꯍꯥꯛ ꯊꯥꯗꯣꯛꯂꯒꯦ, ꯕ꯭ꯂꯗ ꯃꯅꯤ, ꯍꯥꯏꯕꯗꯤ ꯁꯦꯔꯤꯌꯠꯀꯤ ꯇꯣꯉꯥꯟ ꯇꯣꯉꯥꯟꯕ, ꯍꯥꯏꯕꯗꯤ ꯁꯥꯎꯗꯤ ꯑꯔꯕꯇꯁꯨ, UAEꯗꯁꯨ, ꯇꯣꯉꯥꯟ ꯇꯣꯉꯥꯟꯕ ꯑꯁꯤꯒꯨꯝꯕ ꯃꯨꯁꯂꯤꯝ ꯀꯟꯇ꯭ꯔꯤꯁꯤꯡꯗ ꯆꯠꯅꯕ ꯑꯃꯈꯛꯇꯤ ꯂꯩ꯫ ꯀꯔꯤꯒꯨꯝꯕ ꯚꯤꯛꯇꯤꯝꯒꯤ ꯐꯦꯃꯤꯂꯤ ꯑꯗꯨꯅ ꯑꯦꯀ꯭ꯌꯨꯁ ꯑꯣꯏꯔꯤꯕ ꯃꯤ ꯑꯗꯨꯗ ꯅꯔꯥꯜ ꯉꯥꯛꯄꯤꯔꯒꯦ, ꯑꯩꯈꯣꯏꯅ ꯍꯥꯏꯕ ꯁꯦꯟꯐꯝꯁꯤꯡ ꯑꯁꯤ ꯄꯤꯌꯨ ꯍꯥꯏꯕ ꯇꯥꯔꯒꯗꯤ, ꯕ꯭ꯂꯗ ꯃꯅꯤ ꯑꯣꯏꯅ ꯄꯤꯔꯕꯗꯤ ꯃꯔꯥꯜ ꯑꯗꯨ ꯉꯥꯛꯄꯤꯕ ꯌꯥꯕꯒꯤ ꯂꯣ ꯑꯗꯨꯃꯛ ꯂꯩꯔꯤ꯫ ꯑꯁꯨꯝꯅ ꯍꯧꯖꯤꯛ ꯍꯧꯖꯤꯛ ꯂꯩꯔꯤꯕ ꯂꯝꯕꯤ ꯍꯥꯏꯔꯒꯗꯤ, ꯃꯦꯍꯗꯤꯒꯤ ꯅꯨꯄꯤꯅ ꯊꯧꯗꯣꯛ ꯑꯁꯤꯒꯤ ꯃꯇꯥꯡꯗ ꯃꯍꯥꯛꯅ ꯉꯥꯛꯄꯤꯔꯦ ꯍꯥꯏꯔꯒꯗꯤ, ꯅꯤꯃꯤꯁꯥ ꯏꯟꯗꯤꯌꯥꯗ ꯑꯗꯨꯝ ꯍꯜꯂꯛꯄ ꯌꯥꯒꯗꯧꯔꯤ꯫ ꯑꯅꯤꯁꯨꯕꯗ, ꯃꯍꯥꯛꯅ ꯂꯨꯄꯥ ꯀ꯭ꯔꯣꯔ 2.5 ꯄꯤꯌꯨ ꯍꯥꯏ ꯍꯥꯏꯕ ꯋꯥꯐꯝ ꯑꯃꯈꯛ ꯂꯥꯛꯂꯤ꯫ ꯋꯥꯐꯝ ꯑꯁꯤ ꯑꯁꯦꯡꯕꯅꯤ ꯁꯦꯡꯗꯕꯅꯤ ꯍꯥꯏꯕꯗꯤ ꯈꯪꯗ꯭ꯔꯤ꯫ ꯑꯗꯨꯕꯨ ꯀꯔꯤꯒꯨꯝꯕ ꯃꯦꯍꯗꯤꯒꯤ ꯅꯨꯄꯤꯅ ꯂꯨꯄꯥ ꯀ꯭ꯔꯣꯔ 2.5 ꯄꯤꯌꯨ ꯍꯥꯏꯔꯤꯕ ꯋꯥꯐꯝ ꯑꯁꯤ ꯑꯁꯦꯡꯕ ꯑꯣꯏꯔꯕꯗꯤ, ꯀꯦꯔꯂꯥꯗ ꯂꯩꯔꯤꯕ NGOꯒꯤ ꯇꯤꯝ ꯑꯃꯅ ꯍꯥꯏꯔꯤꯕ ꯁꯦꯟꯐꯝ ꯑꯗꯨ ꯁꯣꯏꯗꯅ ꯄꯤꯒꯅꯤ, ꯅꯤꯃꯤꯁꯥꯕꯨ ꯏꯟꯗꯤꯌꯥꯗ ꯇꯦꯛꯇ ꯀꯥꯏꯗꯅ ꯄꯨꯔꯛꯀꯅꯤ, ꯃꯍꯥꯛꯀꯤ ꯄꯨꯟꯁꯤ ꯀꯟꯒꯅꯤ ꯍꯥꯏꯗꯨꯅ ꯍꯥꯏꯔꯤ꯫ ꯂꯨꯔꯤꯕ ꯋꯥꯐꯝꯗꯤ ꯅꯨꯃꯤꯠ 30ꯅꯤ, ꯍꯥꯏꯕꯗꯤ ꯁꯨꯞꯅꯇꯒꯤ ꯅꯨꯃꯤꯠ 30ꯅꯤꯈꯛ ꯂꯩꯔꯤꯕ ꯃꯇꯝ ꯑꯁꯤꯗ ꯀꯣꯔꯠꯀꯤ ꯃꯃꯥꯡꯗ ꯃꯦꯍꯗꯤꯒꯤ ꯅꯨꯄꯤꯅ ꯅꯤꯃꯤꯁꯥ ꯂꯥꯟꯗꯦ ꯅꯠꯇ꯭ꯔꯒ ꯅꯤꯃꯤꯁꯥꯒꯤ ꯃꯔꯥꯜ ꯀꯣꯛꯄꯤꯔꯦ ꯍꯥꯏꯗꯨꯅ ꯍꯥꯏꯔꯛꯄꯗꯨ ꯇꯉꯥꯏ ꯐꯗꯅ ꯉꯥꯏꯕ ꯇꯥꯔꯦ꯫ ꯀꯔꯤꯒꯨꯝꯕ ꯍꯥꯏꯔꯛꯂꯕꯗꯤ ꯃꯍꯥꯛꯄꯨ ꯊꯥꯗꯣꯛꯇꯨꯅ ꯏꯟꯗꯤꯌꯥꯗ ꯂꯥꯛꯀꯅꯤ꯫ ꯑꯅꯤꯁꯨꯕꯗ, ꯕ꯭ꯂꯗ ꯃꯅꯤ, ꯁꯦꯜꯗ ꯌꯥꯅꯗꯨꯅ ꯀꯔꯤꯒꯨꯝꯕ ꯊꯥꯗꯣꯛꯂꯕꯗꯤ ꯂꯨꯄꯥ ꯀ꯭ꯔꯣꯔ 2.5 ꯀꯦꯔꯂꯥꯒꯤ NGOꯁꯤꯡꯅ ꯈꯥꯏꯅꯔꯒ ꯄꯤꯒꯅꯤ ꯍꯥꯏꯕꯗꯨ ꯄꯤꯔꯒꯗꯤ ꯋꯥꯐꯝ ꯑꯁꯤ ꯂꯣꯏꯔꯦ꯫ ꯑꯗꯨꯕꯨ ꯀꯣꯔꯠꯀꯤ ꯃꯃꯥꯡꯗ ꯃꯦꯍꯗꯤꯒꯤ ꯅꯨꯄꯤꯅ ꯉꯥꯛꯄꯤꯕ ꯉꯝꯂꯣꯏ, ꯃꯄꯨꯔꯣꯏꯕ ꯍꯥꯠꯄꯅꯤ, ꯃꯍꯥꯛ ꯅꯝꯗꯨꯅ ꯍꯥꯠꯀꯅꯤ ꯍꯥꯏꯔꯕꯗꯤ ꯍꯧꯖꯤꯛ ꯀꯔꯤ ꯑꯃꯨꯛ ꯂꯥꯛꯀꯗꯧꯔꯤ? ꯉꯁꯤꯒꯤ ꯀꯦꯁ ꯑꯁꯤꯗꯒꯤ ꯀꯔꯤ ꯀꯔꯤ ꯇꯝꯁꯤꯟꯕꯤꯕ ꯌꯥꯏ? ꯑꯃꯨꯛꯇꯪ ꯈꯟꯗꯨꯅ ꯌꯦꯡꯕꯤꯌꯨ꯫ ꯃꯔꯥꯜ ꯁꯨꯡꯂꯩ ꯂꯩꯇꯅ ꯃꯐꯝ ꯑꯗꯨꯗ ꯊꯕꯛ ꯇꯧꯕ ꯌꯥꯅꯅꯕꯒꯤꯗꯃꯛ, ꯀ꯭ꯂꯤꯅꯤꯛ ꯑꯃ ꯍꯥꯡꯕ ꯌꯥꯅꯅꯕꯒꯤꯗꯃꯛ ꯑꯋꯥꯏꯕ ꯃꯄꯨꯔꯣꯏꯕ ꯑꯃꯈꯛ ꯆꯦꯗ ꯁꯤꯖꯤꯟꯅꯈꯤ꯫ ꯁꯤꯖꯤꯟꯅꯔꯤꯕ ꯃꯤ ꯑꯗꯨꯅ ꯃꯍꯥꯛ ꯆꯦꯗ ꯃꯍꯥꯛꯀꯤ ꯅꯨꯄꯤ ꯑꯣꯏꯔꯕꯅꯤꯅ ꯃꯍꯥꯛꯀꯤ ꯍꯛ ꯄꯤꯌꯨ ꯍꯥꯏꯗꯨꯅ ꯇꯥꯜꯂꯛꯈꯤ꯫ ꯀꯔꯤ ꯑꯁꯣꯏꯕꯅꯣ, ꯀꯔꯤ ꯈꯣꯡꯊꯥꯡꯅꯣ? ꯃꯨꯟꯅ ꯈꯟꯕꯤꯌꯨ꯫ ꯃꯍꯥꯛ ꯅꯣꯡꯃꯇ ꯙꯔꯃ ꯀꯥꯏꯈꯤꯗꯦ꯫ ꯑꯗꯨꯕꯨ ꯃꯍꯥꯛꯅ ꯄꯥꯁꯄꯣꯔꯠ ꯑꯗꯨ ꯂꯧꯅꯅꯕꯒꯤꯗꯃꯛ ꯍꯤꯗꯥꯛ ꯑꯗꯨ ꯗꯣꯁ ꯍꯦꯟꯅ ꯀꯥꯞꯈꯤꯕꯅꯤ, ꯁꯣꯏꯕꯗꯒꯤ꯫ ꯑꯗꯨꯒ ꯃꯈꯥ ꯇꯥꯔꯛꯄꯗꯅ ꯍꯧꯖꯤꯛ ꯅꯤꯃꯤꯁꯥꯕꯨ ꯅꯣꯡꯃꯩꯅ ꯀꯥꯞꯇꯨꯅ ꯍꯥꯠꯀꯗꯧꯔꯤꯕ꯭ꯔꯥ? ꯌꯦꯡꯃꯤꯟꯅꯕ ꯇꯥꯔꯤ꯫ ꯀꯦꯁ ꯑꯁꯤꯒꯤ ꯑꯞꯗꯦꯠ ꯂꯥꯛꯂꯕꯗꯤ ꯃꯤꯌꯥꯝꯗ ꯁꯣꯏꯗꯅ ꯑꯃꯨꯛ ꯄꯥꯎꯗꯝꯖꯔꯛꯀꯦ꯫ ꯉꯁꯤꯒꯤ ꯁ꯭ꯄꯦꯁꯦꯜ ꯀ꯭ꯔꯥꯏꯝ ꯑꯞꯗꯦꯠ ꯀꯝꯗꯧꯕꯤꯕꯒꯦ? ꯑꯁꯤꯒꯨꯝꯕ ꯊꯧꯔꯝ ꯑꯁꯤ ꯌꯥꯝꯅ ꯇꯥꯡꯅ ꯗꯥꯏꯃꯟ TV ꯋꯥꯍꯨꯡ ꯔꯦꯗꯤꯑꯣꯅ ꯁꯟꯗꯣꯛꯆꯔꯤ꯫ ꯃꯤꯌꯥꯝꯅ ꯄꯥꯝꯂꯕꯗꯤ ꯃꯈꯥꯗ ꯀꯃꯦꯟꯠ ꯁꯦꯛꯁꯟꯗ ꯄꯤꯕꯤꯔꯝꯃꯨ꯫ ꯁꯟꯗꯣꯛꯆꯔꯤꯕ ꯊꯧꯔꯝ ꯑꯁꯤꯗꯤ ꯃꯇꯧ ꯇꯝꯅꯅꯕꯒꯤꯗꯃꯛ ꯄꯥꯡꯊꯣꯛꯆꯕ ꯅꯠꯇꯦ꯫ ꯇꯉꯥꯏ ꯐꯗꯅ ꯅꯣꯂꯦꯖꯀꯤꯗꯃꯛ, ꯏꯖꯨꯀꯦꯁꯟꯒꯤꯗꯃꯛ, ꯂꯣꯏꯅꯅ ꯃꯤꯌꯥꯝꯗ ꯄꯨꯛꯅꯤꯡ ꯂꯧꯁꯤꯡ ꯑꯣꯏꯅꯅꯕꯒꯤꯗꯃꯛ ꯇꯝꯖꯕꯅꯤ꯫ ꯈꯪꯗꯕ ꯌꯥꯗꯦ, ꯇꯥꯗꯕ ꯌꯥꯗꯦ, ꯄꯨꯝꯅꯃꯛꯁꯤꯡ ꯑꯁꯤ ꯈꯪꯖꯤꯜꯂꯒ ꯄꯨꯛꯅꯤꯡ ꯂꯧꯁꯤꯡ ꯑꯣꯏꯒꯗꯧꯔꯤꯕꯅꯤ꯫ ꯈꯪꯍꯧꯗ꯭ꯔꯕꯗꯤ, ꯎꯍꯧꯗ꯭ꯔꯕꯗꯤ, ꯇꯥꯍꯧꯗ꯭ꯔꯕꯗꯤ ꯃꯤꯅ ꯍꯦꯟꯅ ꯑꯩꯈꯣꯏꯒꯤ ꯃꯊꯛꯇ ꯑꯃꯨꯛ ꯈꯨꯗꯣꯡꯆꯥꯕ ꯂꯧꯔꯛꯀꯗꯕꯅꯤ꯫ ꯄꯨꯝꯅꯃꯛꯁꯤꯡ ꯑꯁꯤꯗꯒꯤ ꯉꯥꯛꯊꯣꯛꯅꯅꯕꯒꯤꯗꯃꯛ ꯇꯥꯁꯤꯟꯕꯤꯌꯨ, ꯈꯪꯖꯤꯟꯕꯤꯌꯨ, ꯀ꯭ꯔꯥꯏꯝ ꯑꯞꯗꯦꯠ꯫ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯑꯃꯨꯛ ꯍꯟꯅ ꯈꯨꯔꯨꯝꯖꯔꯤ꯫ ꯏꯃꯥ ꯂꯩꯕꯥꯛꯅ ꯌꯥꯏꯐꯔꯦ, ꯌꯥꯏꯐꯔꯦ꯫